हिंसाबीने नहानगे खंगदब्रा रजर केमता खुमलमदना फु हवलगा थोरकले मताउ चानाजबदुदा कॉल तौरए अस कइनो ꯉꯍꯥꯗ ꯇꯨꯝꯒꯦ ꯇꯧꯕꯁꯤꯗꯥꯕ ꯑꯃꯨꯛ ꯀꯩꯗꯧꯔꯒꯦꯕ ꯚꯥꯏ ꯋꯥ ꯑꯃ ꯂꯩꯔꯦ ꯋꯥ ꯈꯪꯕ꯭ꯔꯣ ꯑꯁꯪꯕ꯭ꯔꯣ ꯑꯁ ꯋꯥꯊꯤꯗꯤꯕ ꯏꯌꯥꯝꯕꯅꯤꯅꯅꯦ ꯑꯕꯦꯝꯒ ꯈꯪꯅꯗꯦꯌꯦ ꯖꯦꯀꯣꯕꯇꯣ ꯉꯛꯂꯞꯅ ꯆꯠꯂꯣ ꯍꯩ ꯇꯧꯁꯤꯟꯅꯩ ꯑꯣꯏꯔꯝꯅꯤ ꯏꯀꯥꯏꯕꯒꯤ ꯅꯠꯇꯦ ꯑꯩ ꯏꯌꯥꯝꯕꯩꯗꯤꯒꯤꯅꯦ ꯃꯒꯨꯟ ꯐꯖꯅ ꯈꯪꯉꯦ ꯃꯥ ꯀꯩꯁꯨ ꯑꯩꯉꯣꯟꯗ ꯑꯣꯏꯗꯕꯗꯤ ꯉꯥꯡꯉꯣꯏ ꯑꯗꯨ ꯑꯣꯏꯔꯗꯤ ꯑꯩꯅ ꯍꯦꯛ ꯀꯣꯏꯊꯠꯂ ꯂꯣꯏꯔꯦꯗꯅ ꯍꯣꯏ ꯑꯩꯁꯨ ꯑꯗꯨ ꯍꯥꯏꯒꯦꯅ ꯐꯣꯟ ꯇꯧꯔꯛꯄꯅꯦ ꯍꯤꯡꯆꯥꯕꯒ ꯍꯤꯡꯆꯥꯕꯤꯒ ꯆꯞꯄꯨ ꯆꯥꯟꯅꯔꯦ ꯀꯩꯅꯣ ꯍꯥꯏꯁꯦ ꯔꯣꯖꯔꯗꯣ ꯅꯣꯛꯊꯣꯔꯛꯏ ꯑꯕꯦꯝꯗꯣ ꯏꯕꯨꯙꯧꯅ ꯌꯣꯛꯄꯅꯦ ꯃꯆꯥ ꯅꯠꯇꯦꯌꯦ ꯏꯕꯨꯙꯧꯒꯤ ꯃꯆꯥꯗꯤ ꯏꯁꯤꯡꯒꯤ ꯂꯥꯏꯔꯦꯝꯕꯤ ꯇꯣꯟꯗꯣ ꯑꯗꯨꯅꯦ ꯑꯗꯨꯒ ꯑꯕꯦꯝꯗꯣ ꯍꯤꯡꯆꯥꯕꯤꯅꯦꯁꯨ ꯍꯥꯏꯔꯤꯌꯦ ꯀꯔꯤꯕ ꯑꯕꯦꯝꯗꯨꯕꯨ ꯍꯤꯡꯆꯥꯕꯤꯔꯣ ꯍꯥꯏꯁꯦ ꯍꯣꯏ ꯑꯁ ꯑꯗꯨꯅꯅꯦ ꯅꯪ ꯀꯣꯏꯖꯔꯣ ꯍꯤꯡꯆꯥꯕꯅꯤꯅ ꯍꯩ ꯆꯟꯗꯥꯟ ꯐꯣꯟꯗꯣ ꯊꯝꯃꯣ ꯌꯥꯔꯦ ꯀꯣꯏꯖꯔꯣ ꯅꯪꯅ ꯇꯣꯟꯗꯣ ꯑꯩ ꯀꯣꯏꯁꯤꯜꯂꯣ ꯑꯗꯨꯗꯤ ꯍꯩ ꯅꯆꯤꯟ ꯅꯔꯩ ꯀꯦꯟꯗꯧꯕ ꯋꯥꯗꯣ ꯉꯥꯡꯒꯗꯨꯅꯤ ꯅꯪꯕꯣ ꯊꯝꯃꯦꯀꯣ ꯑꯩ ꯑꯁꯤ ꯍꯥꯏꯗꯨꯅ ꯐꯣꯟꯗꯨ ꯊꯝꯈ꯭ꯔꯦ ꯖꯦꯀꯣꯕ ꯉꯛꯅ ꯐꯣꯟ ꯅꯝꯕꯔꯁꯨ ꯂꯧꯔꯛꯇꯦ ꯃꯗꯨꯏ ꯆꯤꯟꯊꯤꯕꯤꯗꯣ ꯏꯌꯥꯝꯕ ꯂꯤ ꯄꯥꯝꯃꯤ ꯑꯣꯏꯔꯝꯅꯤꯕ ꯍꯤꯡꯆꯥꯕꯤ ꯅꯪꯗꯤ ꯑꯩꯒꯤ ꯇꯥꯔꯦꯅꯦ ꯍꯥ ꯑꯗꯨ ꯍꯥꯏꯗꯨꯅ ꯃꯊꯟꯗꯁꯨ ꯅꯣꯛꯏ ꯂꯩꯈꯤꯗ꯭ꯔꯕ ꯊꯋꯥꯏ ꯃꯌꯥꯝꯗꯨꯒꯤ ꯃꯔꯛꯇ ꯅꯣꯔꯣꯛꯇ ꯆꯠꯇꯧꯕ ꯑꯍꯜ ꯑꯃꯈꯛꯇꯤ ꯁꯣꯔꯥꯠ ꯅꯨꯃꯤꯠꯅꯤ ꯖꯦꯀꯣꯕ ꯍꯛꯀꯥꯝꯒꯗꯧꯕ ꯑꯋꯥ ꯆꯜꯂꯒ ꯊꯋꯥꯏꯗꯨ ꯂꯧꯕ ꯂꯥꯛꯂꯝꯃꯤ ꯍꯩ ꯍꯅꯨꯕ ꯃꯤꯐꯠꯇ ꯅꯣꯔꯣꯛꯇ ꯂꯦꯡꯉꯁꯤ ꯂꯥꯎ ꯑꯍꯜꯗꯨꯁꯨ ꯀꯞꯅ ꯐꯅꯤ ꯐꯠꯇ꯭ꯔꯤꯕ ꯈꯨꯐꯠꯇꯗꯨꯒꯥꯕ ꯀꯞꯇꯅꯒꯁꯨ ꯇꯧꯔꯤ ꯃꯁꯛ ꯑꯁꯤꯒ ꯌꯣꯡꯉꯦ ꯃꯥꯟꯒꯩ ꯂꯥꯛꯑꯣ ꯑꯩ ꯊꯕꯛ ꯌꯥꯝꯃꯤ ꯑꯗꯨ ꯍꯥꯏꯔꯒ ꯑꯍꯜ ꯑꯗꯨꯕꯨ ꯁꯣꯔꯣ ꯆꯤꯡꯗꯨꯅ ꯂꯩꯅꯨꯡꯗ ꯄꯨꯁꯤꯟꯈ꯭ꯔꯦ ꯔꯣꯖꯔꯁꯨ ꯑꯐꯕ ꯊꯋꯥꯏ ꯈꯔꯒꯤ ꯁꯣꯔꯥꯠ ꯑꯣꯏꯕꯒꯤ ꯂꯧꯕ ꯂꯥꯛꯂꯝꯃꯤ ꯃꯥꯁꯨ ꯃꯊꯧꯗꯨ ꯂꯣꯏꯔꯗꯨꯅ ꯑꯃꯨꯛ ꯅꯧꯅ ꯁꯤꯔꯛꯀꯗꯕ ꯃꯌꯥꯝꯒꯤ ꯃꯦꯁꯦꯖ ꯂꯥꯛꯄꯗꯒꯤ ꯃꯤꯔꯩꯕꯥꯛꯇ ꯂꯥꯛꯏ ꯔꯣꯖꯔꯅ ꯖꯦꯀꯣꯕꯇ ꯃꯦꯁꯦꯖ ꯊꯥꯏ ꯚꯥꯏ ꯀꯌꯥꯝ ꯋꯥꯠꯂꯤꯒꯦ ꯃꯤ ꯌꯥꯝ ꯁꯤꯗꯧ ꯂꯩꯔꯦ ꯁꯠ ꯂꯥꯎꯀꯣ ꯅꯥꯀꯟꯗꯨꯗꯒꯤ ꯀꯩꯅꯣꯝꯃ ꯆꯥꯕꯒꯤ ꯃꯈꯣꯜ ꯇꯥꯔꯛꯏ ꯔꯣꯖꯔꯗꯨ ꯑꯣꯟꯊꯣꯛꯇꯨꯅ ꯌꯦꯡꯂꯨꯕꯗ ꯀꯩꯅꯣ ꯅꯪ ꯆꯥꯏꯗꯨꯕꯣ ꯍꯪꯗꯣꯛꯅꯦ ꯆꯥꯒꯦꯔꯣ ꯑꯁ ꯆꯠꯂꯣꯍꯦ ꯁ꯭ꯋꯥꯏꯗ ꯌꯥꯝ ꯍꯩꯅꯗꯦꯕꯣ ꯖꯦꯀꯣꯕꯅ ꯔꯣꯖꯔꯒꯤ ꯃꯁꯥꯗꯨꯗ ꯍꯧꯗꯣꯡꯒꯤ ꯏꯗꯨ ꯈꯔ ꯈꯤꯛꯆꯤꯜꯂꯤ ꯔꯣꯖꯔꯗꯨ ꯏꯁꯧ ꯂꯥꯡꯂꯒ ꯄꯨꯈ꯭ꯔꯤ ꯑꯃꯗ ꯀꯨꯝꯊꯈ꯭ꯔꯦ ꯖꯦꯀꯣꯕꯇꯨ ꯃꯇꯧꯗꯨꯗ ꯋꯥꯟꯊꯈꯩ ꯅꯣꯛꯂꯒ ꯌꯦꯡꯉꯤ ꯇꯥꯟꯖꯥꯗꯨꯗ ꯇꯣꯟꯊꯣꯔꯛꯏ ꯑꯩꯒꯤꯗ ꯂꯦꯡꯕꯤꯔꯛꯄꯕꯨ ꯀꯔꯤꯅ ꯁꯦꯕꯥ ꯇꯧꯔꯁꯤꯒꯦ ꯔꯣꯖꯔꯗꯣ ꯏꯀꯥꯏꯔꯞ ꯇꯧꯅ ꯋꯥꯔꯧ ꯌꯥꯗꯦꯀꯣ ꯑꯩ ꯏꯁꯦ ꯆꯥꯝꯊꯣꯛꯀꯦꯅ ꯂꯥꯛꯆꯕꯅꯤ ꯖꯦꯀꯣꯕ ꯄꯨꯈ꯭ꯔꯤ ꯃꯄꯥꯟꯗꯨꯗ ꯐꯝꯂꯒ ꯅꯪꯕꯨ ꯏꯕꯨꯙꯧꯒꯤ ꯃꯆꯥꯅꯨꯄꯤꯔꯣ ꯇꯣꯟ ꯇꯥꯔꯕꯁꯨ ꯈꯨꯝꯂꯛꯇꯦ ꯃꯔꯝꯗꯤ ꯖꯦꯀꯣꯕ ꯑꯁꯤ ꯃꯍꯥꯛꯀ ꯃꯥꯏ ꯀꯌꯥ ꯆꯥꯟꯅꯗꯕꯅꯤ ꯑꯗꯨꯒꯤ ꯃꯍꯨꯠꯇ ꯇꯣꯟ ꯅꯣꯛꯁꯤꯟꯅꯔꯒ ꯄꯥꯛꯂꯕ ꯁꯃꯨꯗ꯭ꯔꯗꯁꯨ ꯅꯣꯡꯇ ꯂꯦꯡꯕꯤꯔꯛꯑꯣ ꯍꯣꯏ ꯅꯣꯡꯃ ꯂꯥꯛꯆꯒꯦ ꯖꯦꯀꯣꯕꯇꯣ ꯋꯥꯈꯜꯗ ꯈꯜꯂꯤ ꯌꯦꯁ ꯑꯩꯅ ꯉꯥꯡꯕꯗꯒ ꯈꯨꯝꯗꯕꯤꯒꯁꯨ ꯇꯧꯏ ꯃꯁꯛꯁꯤꯒꯕ ꯀꯔꯤ ꯑꯃꯗꯒꯤ ꯈꯪꯉꯤꯕ ꯅꯪ ꯑꯁꯤ ꯑꯁꯦꯡꯕ ꯃꯆꯥ ꯑꯣꯏꯔꯤꯕꯤ ꯅꯪꯅ ꯃꯤꯅꯥꯏꯗꯧꯅ ꯍꯤꯡꯕ ꯑꯗꯨꯒ ꯑꯌꯣꯛꯄ ꯍꯤꯡꯆꯥꯕꯤꯗꯨꯅ ꯄꯨꯔꯥ ꯄ꯭ꯔꯤꯟꯁꯦꯁꯅꯤ ꯑꯣꯏꯍꯧꯔꯤꯁꯦ ꯑꯁ ꯚꯥꯏ ꯇꯣꯟꯗꯣ ꯁꯥꯎꯅꯤꯡꯉꯤ ꯑꯗꯨꯕꯨ ꯔꯣꯖꯔ ꯂꯩꯕꯗꯨꯗ ꯁꯥꯎꯕꯗꯤ ꯌꯥꯗ ꯇꯣꯟꯗꯣ ꯁꯥꯎꯅꯤꯡꯉꯤ ꯑꯗꯨꯕꯨ ꯔꯣꯖꯔ ꯂꯩꯕꯗꯨꯗ ꯁꯥꯎꯕꯗꯤ ꯌꯥꯗ ꯄꯨꯛꯂꯥꯎꯕꯤ ꯑꯆꯧꯕꯤ ꯑꯃ ꯖꯦꯀꯣꯕꯀꯤ ꯃꯅꯥꯛꯇ ꯂꯪꯁꯤꯜꯂꯛꯏ ꯑꯗꯨ ꯆꯥꯔꯒꯅ ꯌꯨꯝ ꯅꯤꯡꯕꯤꯈ꯭ꯔꯣ ꯁꯪꯁꯥꯔꯁꯤꯕꯨ ꯅꯪ ꯅꯇꯣꯝꯇꯩꯔꯣ ꯂꯪꯅꯤꯅ ꯂꯪꯉꯛꯑꯗꯤ ꯁꯔꯦꯡ ꯑꯣꯏꯅ ꯂꯪꯉꯧꯗꯅ ꯑꯂꯤꯛꯄꯤꯁꯤꯗꯤ ꯇꯣꯟꯗꯣ ꯁꯥꯎꯅꯤꯡꯗꯕꯁꯨ ꯎꯄꯥꯏ ꯂꯩꯇꯦ ꯅꯣꯛꯁꯤꯟꯅꯔꯒ ꯁꯔꯦꯡ ꯑꯆꯧꯕ ꯑꯃꯃꯨꯛ ꯂꯪꯁꯤꯜꯂꯛꯏ ꯊꯦꯡꯛꯁ ꯋꯥꯈꯜꯗꯁꯨ ꯈꯜꯂꯤ ꯅꯪ ꯈꯪꯅꯤꯗꯅ ꯔꯣꯖꯔ ꯌꯥꯎꯗꯕ ꯅꯨꯃꯤꯠꯇ ꯏꯁꯤꯡꯗ ꯀꯨꯝꯃꯨꯕ ꯅꯪ ꯍꯨ ꯄꯤꯊꯛꯀꯗꯕꯅꯤ ꯑꯩꯅ ꯍꯣꯏ ꯉꯥꯏꯍꯥꯛ ꯀꯣꯏꯔꯨꯔꯣꯗꯅ ꯃꯤꯅ ꯑꯗꯨꯛ ꯄꯥꯝꯖꯕ ꯑꯦꯛꯇꯤꯡ ꯇꯧꯔꯤꯗꯣ ꯒ꯭ꯌꯥꯟ ꯇꯥꯗ꯭ꯔꯣ ꯖꯦꯀꯣꯕꯀꯤ ꯋꯥꯍꯩ ꯑꯗꯨꯗ ꯔꯣꯖꯔꯁꯨ ꯇꯣꯟꯁꯨ ꯏꯀꯥꯏꯔꯦ ꯑꯁ ꯇꯣꯟ ꯁꯥꯎꯅꯨꯀꯣ ꯁꯣꯝꯅꯁꯨ ꯍꯦꯟꯅ ꯈꯪꯕꯤꯔꯨꯗꯨꯅꯤ ꯋꯥꯔꯧ ꯌꯥꯗꯦ ꯋꯥꯔꯧꯗꯦꯗ ꯑꯁꯨꯃꯥꯏꯅ ꯑꯗꯨꯝ ꯉꯥꯡ ꯂꯩꯔꯁꯤꯕꯣ ꯑꯗꯨꯗꯤ ꯑꯩꯈꯣꯏ ꯑꯃꯨꯛ ꯆꯠꯂꯨꯈꯤꯒꯦ ꯍꯣꯏ ꯅꯣꯡꯃ ꯁꯃꯨꯗ꯭ꯔꯗ ꯁꯥꯛ ꯆꯥꯕ ꯂꯥꯛꯀꯦ ꯅꯪꯗꯤ ꯂꯥꯛꯀꯅꯣ ꯏꯕꯨꯡꯉꯣ
ꯖꯦꯀꯣꯕꯇꯣ ꯎꯁꯤꯠꯇꯅ ꯑꯣꯏ ꯑꯃꯁꯦ ꯌꯥꯎꯗꯅ ꯀꯩꯗꯧꯉꯩꯅꯁꯨ ꯅꯅꯥꯛꯇ ꯂꯥꯛꯄꯤꯗꯧ ꯅꯠꯇꯦ ꯈꯪꯉꯕ ꯔꯣꯖꯔ ꯄꯥꯝꯃꯗꯤꯅꯦ ꯖꯦꯀꯣꯕ ꯑꯩ ꯌꯥꯅꯕ ꯆꯠꯂꯨ ꯂꯥꯏꯔꯦꯝꯕꯤ ꯑꯄꯪꯕꯤꯁꯤꯗꯤ ꯔꯣꯖꯔꯗꯣ ꯄꯨꯈ꯭ꯔꯤꯗꯨꯗꯒꯤ ꯄ꯭ꯔꯞ ꯄ꯭ꯔꯞ ꯀꯥꯈꯠꯂꯛꯏ ꯑꯗꯨꯒ ꯖꯦꯀꯣꯕꯇꯣ ꯁꯣꯔꯣ ꯁꯣꯔꯣ ꯍꯦꯛ ꯆꯤꯡꯉꯤ ꯑꯃꯗꯨꯁꯨ ꯉꯥꯖꯥꯎ ꯑꯅꯤꯗꯨ ꯀꯟꯅ ꯀꯣꯜꯂꯒ ꯉꯥ ꯇꯥꯍꯧꯗꯣꯔꯤ ꯀꯩꯅꯣ ꯅꯪ ꯉꯥꯎꯔꯕꯣ ꯃꯐꯝ ꯈꯔ ꯆꯠꯂꯒ ꯅꯪꯒꯤ ꯑꯗꯨꯃꯥꯏꯅ ꯑꯩ ꯃꯥꯏꯁꯦ ꯊꯥꯗꯤꯌꯦ ꯇꯣꯟꯗꯣ ꯏꯀꯥꯏꯔꯝꯃꯅꯤ ꯍꯥꯏꯕ ꯅꯨꯡꯁꯤꯔꯛꯇꯕ ꯁꯛꯅꯤꯅ ꯏꯀꯥꯏ ꯀꯥꯛꯂꯗꯅ ꯀꯥꯟꯗꯦ ꯊꯕꯛ ꯁꯨꯇꯤ ꯂꯧꯊꯣꯛꯑꯒꯅꯦ ꯅꯣꯡꯗ ꯁꯃꯨꯗ꯭ꯔꯗ ꯀꯣꯏꯔꯨꯁꯤ ꯃꯤꯋꯥ ꯇꯥꯅꯕ ꯁꯤꯜꯂꯤꯔꯣ ꯅꯪꯒꯤꯁꯦ ꯑꯩ ꯐꯅꯕ ꯁꯤꯟꯒꯦ ꯀꯩꯗꯧꯒꯦ ꯀꯃꯥꯏꯅ ꯑꯩꯈꯣꯏ ꯑꯅꯤꯈꯛ ꯆꯠꯂꯗꯤ ꯃꯤꯋꯥ ꯑꯗꯨꯝ ꯇꯥꯕ ꯑꯗꯨꯅꯅꯦ ꯁꯔ ꯏꯔꯤꯛ ꯍꯣꯏ ꯂꯤ ꯍꯣꯏ ꯔꯣꯀꯤ ꯍꯣꯏ ꯄꯨꯔꯒ ꯑꯩꯈꯣꯏ 5 ꯆꯠꯁꯤ ꯍꯩꯄꯥ ꯌꯥꯝ ꯁꯥꯒꯅꯨꯀꯨꯅ ꯇꯟꯖꯥꯗꯨꯗ ꯏꯔꯤꯛꯀ ꯂꯤꯒꯗꯣ ꯊꯣꯔꯛꯏ ꯀꯩ ꯂꯩꯔꯦ ꯏꯕꯨꯙꯧꯒꯤ ꯁꯪꯂꯦꯟꯗ ꯆꯠꯂꯨꯒꯦ ꯁꯪꯂꯦꯟꯗ ꯆꯠꯂꯨꯒꯦ ꯍꯥꯏꯔꯛꯄꯗꯨꯗ ꯖꯦꯀꯣꯕ ꯋꯥꯈꯜ ꯑꯃꯔꯣꯝꯗ ꯈꯜꯂꯤ ꯌꯥꯔꯣꯏꯍꯦ ꯑꯕꯦꯝꯗꯣ ꯍꯤꯡꯆꯥꯕꯤꯅꯦ ꯍꯥꯏꯕꯅꯦ ꯑꯩ ꯑꯣꯏꯗꯣꯏꯅꯤꯀꯣ ꯂꯤꯒ ꯏꯔꯤꯛꯀꯗꯣ ꯉꯛꯅ ꯀꯩꯕꯣ ꯏꯍꯦ ꯀꯩꯅꯣꯅꯦ ꯀꯩ ꯂꯩꯔꯒꯦ ꯍꯥꯏꯕ ꯁꯨꯝ ꯏꯔꯤꯛꯅ ꯑꯩꯅ ꯂꯩꯔꯤꯕ ꯁꯪꯁꯥꯔꯗꯨꯗ ꯋꯤꯁ ꯋꯤꯖꯥꯠ ꯈꯔ ꯂꯩꯔꯝꯕꯒꯤ ꯃꯃꯤ ꯇꯥꯏ ꯑꯗꯨꯒꯤ ꯏꯕꯨꯙꯧꯗꯩ ꯑꯌꯥꯕ ꯂꯧꯔꯒ ꯔꯣꯀꯤ ꯑꯩꯈꯣꯏ ꯑꯍꯨꯝ ꯆꯠꯂꯒ ꯂꯣꯏꯁꯜꯂꯨꯒꯦ ꯍꯥꯏꯒꯦ ꯇꯧꯕꯅꯤ ꯑꯁ ꯅꯣꯏ ꯁꯪꯁꯥꯔꯗꯨꯗ ꯆꯠꯄ ꯌꯥꯖꯔꯝꯃꯗꯤꯀꯣ ꯔꯣꯖꯔꯁꯨ ꯇꯟ ꯖꯦꯀꯣꯕꯅ ꯑꯁ ꯅꯣꯏ ꯁꯪꯁꯥꯔꯗꯨꯗ ꯆꯠꯄꯒ ꯌꯥꯖꯔꯝꯃꯗꯤꯀꯣ ꯔꯣꯀꯤꯁꯨ ꯁꯠꯊꯣꯔꯛꯂꯦ ꯋꯥꯔꯧ ꯌꯥꯗꯦ ꯒꯥꯏꯁ ꯊꯕꯛꯅ ꯌꯥꯗꯕꯒꯤ ꯈꯔ ꯊꯦꯡꯗꯣꯛꯈ꯭ꯔꯦ ꯌꯥꯝ ꯉꯜꯂꯤꯗ ꯑꯣꯏ ꯅꯣꯔꯣꯛꯀꯦꯔꯣ ꯀꯝꯗꯧꯔꯤ ꯌꯥꯝ ꯊꯤ ꯅꯨꯡꯉꯥꯏꯔꯤꯗ ꯅꯁꯛꯀꯗꯣ ꯌꯥꯝ ꯐꯖꯊꯣꯛꯑꯝꯃꯦ ꯀꯩ ꯆꯥꯒꯦ ꯌꯨꯝꯗꯩ ꯍꯧꯗꯣꯡ ꯆꯥꯔꯛꯑꯦ ꯁꯤꯗ ꯑꯃꯨꯛ ꯇꯣꯟꯅ ꯁꯔꯦꯡꯒ ꯄꯨꯛꯂꯥꯎꯕꯤ ꯑꯃꯨꯛ ꯄꯤꯁꯜꯂꯛꯄ ꯇꯣꯟ ꯍꯥꯏꯕꯨ ꯀꯅꯥꯅꯣ ꯏꯕꯨꯙꯧꯒꯤ ꯃꯆꯥꯅꯨꯄꯤꯗꯣ ꯑꯦ ꯑꯩꯗꯤ ꯅꯍꯥꯟꯉꯩ ꯈꯪꯗꯦꯅ ꯀꯨꯏꯗ꯭ꯔꯤꯗ ꯑꯩꯁꯨ ꯈꯪꯕ ꯏꯔꯤꯛꯅ ꯖꯦꯀꯣꯕ ꯅꯪ ꯊꯕꯛ ꯂꯣꯏꯔꯕ ꯁꯤꯗꯧꯕ ꯃꯤꯕꯨꯗꯤ ꯌꯥꯝ ꯂꯩ ꯑꯗꯨ ꯑꯣꯏꯔꯁꯨ ꯑꯩ ꯏꯕꯨꯙꯧꯒꯤ ꯁꯪꯂꯦꯟꯗ ꯂꯥꯛꯀꯦ ꯃꯈꯣꯏ 5ꯗꯣ ꯁꯨꯝ ꯋꯥꯔꯤ ꯁꯥꯟꯅꯔꯒ ꯏꯕꯨꯙꯧꯒꯤ ꯁꯪꯂꯦꯟꯗ ꯂꯥꯛꯂꯦ ꯃꯈꯣꯏ 5 ꯂꯥꯛꯄ ꯎꯕꯗ ꯄꯥꯕꯨꯡ ꯃꯍꯩ ꯁꯣꯜꯂꯤꯌꯦ ꯉꯥꯏꯍꯥꯛ ꯉꯥꯏꯕꯤꯔꯣ ꯁꯣꯝꯗ ꯂꯦꯡꯁꯤꯟꯕꯤꯔꯣ ꯑꯕꯦꯝꯅ ꯂꯤ ꯎꯕꯗ ꯑꯦꯛꯇꯤꯡ ꯇꯧꯔꯝꯃꯤ ꯑꯗꯨꯕꯨ ꯖꯦꯀꯣꯕꯅ ꯑꯦ ꯑꯦꯛꯇꯤꯡꯗꯣ ꯑꯩꯉꯣꯟꯗ ꯑꯣꯏꯅ ꯇꯧꯔꯛꯎꯗꯅ ꯍꯦꯔꯣ ꯃꯔꯤꯗꯨ ꯅꯣꯛꯅꯤꯡꯗꯕꯁꯨ ꯅꯣꯛꯇꯕꯤ ꯇꯨꯃꯤꯟ ꯂꯩ ꯑꯕꯦꯝ ꯂꯤꯗ ꯑꯣꯟꯁꯤꯜꯂꯒ ꯀꯩ ꯂꯩꯔꯒꯦ ꯃꯌꯥꯝ ꯄꯨꯂꯞ ꯂꯦꯡꯕꯤꯔꯛꯏꯁꯤꯕꯣ ꯀꯨꯁꯤꯅꯤ ꯀꯩꯅꯣ ꯖꯦꯀꯣꯕꯅ ꯍꯥꯏꯔꯛꯄꯅꯤ ꯋꯥꯍꯩꯗꯨꯗ ꯑꯍꯨꯝꯗꯣ ꯑꯁ ꯍꯥꯏꯕ ꯅꯠꯇꯅ ꯀꯔꯤ ꯑꯃꯨꯛ ꯍꯥꯏꯅꯤ ꯏꯕꯨꯙꯧꯒꯤ ꯂꯤꯅ ꯏꯕꯨꯙꯧꯒ ꯀꯩꯅꯣꯝꯇ ꯇꯥꯟꯅꯖꯒꯦꯅ ꯂꯥꯛꯄꯅꯤ ꯑꯣ ꯁꯨꯝ ꯃꯌꯥꯝ ꯍꯧꯅꯔꯒ ꯂꯥꯛꯄꯁꯤꯗ ꯍꯪꯖꯕꯅꯤ ꯋꯥꯔꯧꯕꯤꯅꯨꯀꯣ ꯍꯌꯤꯡꯆꯥꯕꯤ ꯅꯪꯗꯤ ꯑꯩ ꯑꯣꯏꯗ꯭ꯔꯣꯕꯅꯤ ꯈꯪꯉꯕ ꯃꯄꯥꯟ ꯊꯣꯡꯅ ꯐꯖꯕꯤ ꯑꯗꯨꯒ ꯃꯅꯨꯡꯗꯅ ꯍꯤꯡꯆꯥꯕꯤ ꯑꯕꯦꯝꯅ ꯉꯛꯅ ꯑꯩꯉꯣꯟꯗꯔꯣ ꯁꯣꯝꯅ ꯍꯥꯏꯕꯤꯔꯤꯁꯦ ꯑꯍꯣꯏ ꯑꯩ ꯍꯤꯡꯆꯥꯕꯤꯅꯦꯅ ꯀꯅꯥꯅ ꯍꯥꯏꯔꯤꯅꯣ ꯂꯤꯗꯣ ꯄꯥꯈꯠꯅ ꯔꯣꯖꯔꯗ ꯌꯦꯡꯂꯛꯏ ꯔꯣꯖꯔꯁꯨ ꯄꯥꯈꯠꯅ ꯃꯇꯤꯟꯗ ꯈꯨꯠ ꯌꯣꯠꯂꯤ ꯂꯤ ꯑꯃꯨꯛ ꯔꯣꯖꯔꯗ ꯃꯃꯤꯠ ꯈꯥꯔꯞ ꯌꯦꯡꯉꯤ ꯑꯗꯒꯤ ꯔꯣꯖꯔꯗꯨꯁꯨ ꯃꯊꯣꯡ ꯆꯥꯗꯕ ꯃꯥꯟꯅꯕꯗ ꯄꯥꯎ ꯇꯝꯃꯨꯔꯕꯅꯤꯅ ꯃꯀꯣꯛꯇꯨ ꯂꯨꯛꯊꯈ꯭ꯔꯦ ꯖꯦꯀꯣꯕ ꯅꯣꯛꯃꯤ ꯑꯕꯦꯝꯒꯤ ꯃꯅꯥꯛꯇ ꯆꯪꯁꯤꯜꯂꯒ ꯑꯕꯦꯝꯒꯤ ꯃꯈꯨꯠꯇ ꯄꯥꯏꯔꯝꯃꯤ ꯐꯥꯒꯤ ꯇꯧꯕꯅꯤ ꯅꯨꯡꯁꯤꯕꯤ ꯉꯁꯤ ꯑꯩꯅ ꯂꯥꯛꯂꯤꯁꯦ ꯃꯣꯏ ꯑꯇꯩꯒꯤꯗꯤ ꯈꯪꯗꯦ ꯑꯩꯒꯤ ꯑꯣꯏꯅꯗꯤ ꯅꯐꯝꯗ ꯅꯨꯡꯁꯤ ꯍꯥꯏꯒꯦꯅ ꯂꯥꯛꯄꯅꯤ ꯑꯗꯣ ꯃꯇꯨꯡꯗꯗꯤ ꯑꯣꯏꯗꯕ ꯉꯥꯡꯒꯅꯨꯀꯣ ꯀꯣꯅꯤꯀꯣ ꯑꯕꯦꯝꯗꯣ ꯏꯀꯥꯏꯕꯣꯏ ꯀꯩꯕꯣꯏ ꯂꯤꯗ ꯑꯃꯨꯛ ꯌꯦꯡꯂꯛꯏ ꯂꯤꯁꯨ ꯎꯁꯤꯟꯅꯗ ꯁꯥꯔꯒ ꯂꯩ ꯑꯩ ꯆꯥꯅꯕ ꯁꯦꯝꯖꯔꯛꯀꯦ ꯌꯥꯔꯅꯤꯗ ꯁꯦꯝꯃꯨꯔꯅꯨ ꯑꯩ ꯄꯨꯛ ꯊꯜꯂꯦꯕ ꯁꯣꯝ ꯊꯜꯂꯁꯨ ꯑꯇꯩꯁꯤꯗꯤ ꯍꯦꯔꯥ ꯃꯣꯏꯒꯤꯕꯗꯨ ꯋꯥꯕꯤꯔꯗꯤ ꯀꯩꯅꯣ ꯃꯌꯨꯝꯗꯒꯤ ꯆꯥꯔ ꯂꯥꯛꯑꯃꯅꯤ ꯑꯗꯨꯒꯤ ꯁꯔꯛꯄꯨꯗꯅꯦ ꯑꯁ꯭ꯋꯥꯏꯐꯥꯎꯗ ꯔꯣꯃꯥꯟꯁ ꯉꯥꯏꯍꯥꯛ ꯇꯧꯔꯨꯁꯦ ꯑꯕꯦꯝꯗꯣ ꯁꯥꯎꯅꯤꯡꯕꯅ ꯂꯣꯏꯔꯕꯅꯤ ꯂꯤꯅꯁꯨ ꯄꯥꯝꯕꯤꯗꯕꯒꯤ ꯃꯑꯣꯡ ꯑꯗꯒꯤ ꯖꯦꯀꯣꯕꯒꯤ ꯀꯥꯔꯟ ꯑꯗꯨꯗ ꯁꯥꯎꯕꯁꯨ ꯉꯝꯗ ꯎꯄꯥꯏ ꯂꯩꯇ꯭ꯔꯕꯅꯤꯅ ꯑꯕꯦꯝꯁꯨ ꯅꯣꯛꯃꯤ ꯇꯧꯅ ꯌꯥꯏꯌꯦ ꯖꯦꯀꯣꯕꯅ ꯑꯕꯦꯝꯒꯤ ꯃꯈꯨꯠꯇꯨ ꯄꯥꯏꯔꯗꯨꯅ ꯈꯣꯡꯅꯥꯡ ꯄꯥꯝꯕꯤ ꯑꯃꯒꯤ ꯃꯅꯥꯛꯇ ꯄꯨꯔꯛꯂꯤ ꯑꯕꯦꯝꯁꯨ ꯃꯈꯨꯠꯇꯨ ꯐꯠ ꯀꯟꯊꯣꯛꯏ ꯑꯩꯁꯨ ꯌꯥꯝ ꯏꯀꯥꯏꯊꯤꯔꯝꯃꯤꯗ ꯅꯪꯅꯁꯨ ꯈꯪꯉꯤꯗꯨꯅꯤ ꯁꯨꯝ ꯅꯨꯄꯤꯁꯦ ꯐꯪꯃꯜꯂꯛꯇꯕꯗꯒꯤ ꯃꯥꯏ ꯈꯔ ꯊꯥꯔꯛꯄꯅꯦ ꯌꯥꯝ ꯂꯥꯟꯅꯁꯨ ꯂꯧꯅꯨꯀꯣ ꯍꯤꯡꯆꯥꯕ ꯑꯣꯏꯖꯔꯁꯨ ꯅꯨꯄꯤ ꯑꯝꯇꯒ ꯇꯨꯃꯤꯟꯅꯗ꯭ꯔꯤ ꯑꯗꯣ ꯍꯥꯏꯔꯒ ꯖꯦꯀꯣꯕꯇꯨ ꯈꯣꯡꯅꯥꯡ ꯑꯗꯨꯗ ꯐꯝꯊꯈꯤ
nahan makhaini thoinamu yengdudabani. Noroktasu leibaga Abemna Jacob tinglakpada ngasidi Jacob ki phazaraba saktamududa peni yenglai. Aduga momo noi. Jacob so nakan hairik onthorakpada Abemna noklibadu ure. Noklambadu ubada wakhal khali. Khongrau chenga jingkhatrza loiba. Kainu mana yunu yengaga noisiba. Phamulao face to face unaradi asoiba unarani ba. Abemna nokmi nakanda phamdarai. Ngasigi thawai puba loirabo. Loire. Ticket piram dawbudi khara walida. Nakandagi tona. Abem. Aya, iche. Nangdi sida kedoriba. Jacob na phat khumai. De tawreni kaino. Nupi phangnabase wabra. Jacob sadama usitana. Waye. Iche, kay leirage. Pabunga kay nom tana gina sumlakpani. Roger Zulehubani, madam. Abem, masigi hingjabase, sida lagi kadi khallanuko. Jumna sumtinagi buditino. Adaidi ko last nangway lone he. I did not want to get away lady ba. Iche, kay leirage. Pabunga kay gumakratana gina lakpani. Roger Zulehubani, madam. Abem, masigi hingjabasidane, lagi kadi khanuko. Jumna sumtinagi buditino. Adaidi bako last nangway lone he. I did not want to get away lady ba. I get to see what happened with Pirak de Vietnupinang way low taba. Natik lady lorone. Ngambay wadi yap taking a miko. Nanao nupis na mo halo elaga nangatombi gabra. Masimi was sitting it. Ado hire to na Jacob ki maida kupak na target overga. Jacob tuna don't give a kuto pie. Ado a mit chana e. Hingjabani haibasukangi. Noroki captain ni haibasukangi. Marak taso ising manungda dumagting na duna lakpani. Adobo nong tatona mamit na Jacob ki mitta di ying lukide. Ngasi ni Jacob ki phazabado mayek sing na khanglak pamikupta. Thamoy na mihul ama chonglak pagum tawi. Ton makuto sat law to e. Mamay do sat on thoki. Abem ay chalamage. Hoy che. Wakal da khanna chat le ton. Kaino. Nahan kay gamana dama mihul ama chong lisba. Aduk phazaba maithong, aduk phazaba mini, amukta su ukidri. Abem sa Jacob na machida tawkibado yengladuna sauning labani. Abem sa Jacob na machiton chatkibado yenglaga laybaduda sauning laduna. Hingjaba nubo kyam juga chanige. Ado hairam laga prap chatkre. Kari machi manao nusiba. Mamit singsibo sangdok na chaga ying na misiba. Ki ne. Masu sanglen na changlakle. Mao muda imudaw na. Jacob, nang no mo kari leire. Sumlak pani day do. Kasu day tiye. Mataw do da nokjay. Lao. Pabo, ayong chalage. Hay, kitaw rage ne. Lakay laga mo prabab sa lagi haris ba. Kona lagi, ngasi ni pabong so krachin mamali. He, pabong ni dumjil lagalay rabani ne. Ijana haining mo do, hikta hayo ne. Waraw no pabong na chachacharu hige. Jacob na, yani, ay tinbigay sa mudra fa. Mayam do nga Jacob ting lai, ton sunok mi. Yadzara ba do? Tinbigay da, nabufata ba daw no? Mohini mato odo da, Roger wakal da. Ngasay na ay pamay iting matoramaga thangnawa mikupta na amas da way tataba. Masing jaba se masak thiram mani phado ba. Rocky na tapna manaw biga makut paina thokraga mache ga mu iking torami se kai music no mai se ba.